ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯝꯖꯦꯟ ꯆꯦꯟꯕꯗ ꯗꯤꯁꯇ꯭ꯔꯤꯛ ꯄꯨꯂꯤꯁꯅ ꯑꯊꯤꯡꯕ ꯊꯝꯗꯦ꯫ ꯄꯥꯔꯃꯤꯠ ꯌꯥꯎꯗꯅ ꯄꯪꯇꯧꯗ ꯇꯧꯕꯗꯤ ꯂꯣ ꯆꯠꯅꯕ ꯂꯩꯕꯥꯛ ꯑꯃ ꯑꯣꯏꯕꯅ ꯑꯊꯤꯡꯕ ꯂꯩ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯌꯥꯕ ꯌꯥꯎꯔꯕ ꯔꯦꯂꯤ ꯑꯃꯗꯤ ꯂꯝꯖꯦꯟ ꯆꯦꯟꯕꯗ ꯗꯤꯁꯇ꯭ꯔꯤꯛ ꯄꯨꯂꯤꯁꯅ ꯑꯊꯤꯡꯕ ꯊꯝꯗꯦ꯫ ꯄꯥꯔꯃꯤꯠ ꯌꯥꯎꯗꯅ ꯄꯪꯇꯧꯗ ꯇꯧꯕꯗꯤ ꯂꯣ ꯆꯠꯅꯕ ꯂꯩꯕꯥꯛ ꯑꯃ ꯑꯣꯏꯕꯅ ꯑꯊꯤꯡꯕ ꯂꯩ ꯍꯥꯏꯅ ꯏꯝꯐꯥꯜ ꯏꯁꯀꯤ SP ꯖꯣꯒꯦꯁꯆꯟꯗ꯭ꯔ ꯑꯣꯕꯤꯖꯝꯅ ꯐꯣꯡꯗꯣꯛꯈ꯭ꯔꯦ꯫ ꯋꯥꯐꯝ ꯑꯁꯤ ꯉꯔꯥꯡ EK higher secondary ꯁ꯭ꯀꯨꯜꯒꯤ ꯁꯦꯀ꯭ꯔꯦꯇꯔꯤ ꯑꯣꯏꯕ ꯄꯤ ꯁꯔꯠꯆꯟꯗ꯭ꯔꯅ ꯍꯩꯉꯥꯡ ꯀꯦꯟꯗ꯭ꯔꯒꯤ ꯃꯅꯨꯡꯗ ꯀꯤꯂꯣꯃꯤꯇꯔ 25 ꯁꯥꯡꯅ ꯆꯦꯟꯒꯗꯕ ꯃꯔꯥꯊꯣꯟ ꯔꯦꯂꯤ ꯆꯦꯟꯈꯤꯕꯗ ꯄꯨꯂꯤꯁ ꯗꯤꯄꯥꯔꯠꯃꯦꯟꯠꯅ ꯑꯊꯤꯡꯕ ꯄꯤꯕꯗꯒꯤ ꯆꯦꯜꯍꯟꯈꯤꯗ꯭ꯔꯦ ꯍꯥꯏꯅ ꯃꯦꯗꯤꯌꯥꯗ ꯐꯣꯡꯗꯣꯔꯛꯈꯤꯕ ꯋꯥꯐꯝꯒ ꯃꯔꯤ ꯂꯩꯅꯅ ꯍꯩꯉꯥꯡ ꯄꯨꯂꯤꯁ ꯁ꯭ꯇꯦꯁꯟꯒꯤ ꯑꯣꯐꯤꯁꯥꯔ ꯏꯟꯆꯥꯔꯖ KS ꯄꯥꯊꯧ, ꯀꯃꯥꯟꯗꯣ OC KS Henry ꯌꯥꯎꯅ ꯄꯥꯡꯊꯣꯛꯄ ꯄꯥꯎꯒꯤ ꯃꯤꯐꯝꯗ SP ꯖꯣꯒꯦꯁꯆꯟꯗ꯭ꯔ ꯑꯣꯕꯤꯖꯝꯅ ꯍꯥꯏꯈꯤꯕꯗ, ꯄꯤ ꯁꯔꯠꯆꯟꯗ꯭ꯔꯅ ꯃꯍꯥꯛꯀꯤ ꯆꯦꯟꯒꯗꯧꯔꯤꯕ ꯃꯔꯥꯊꯣꯟ ꯔꯦꯂꯤꯒ ꯃꯔꯤ ꯂꯩꯅꯅ ꯇꯥꯡ 20ꯗ ꯍꯩꯉꯥꯡ ꯄꯨꯂꯤꯁ ꯁ꯭ꯇꯦꯁꯟꯗꯒꯤ ꯄꯥꯔꯃꯤꯁꯟ ꯂꯧꯕ ꯂꯥꯛꯈꯤꯕꯗ ꯗꯤꯁꯇ꯭ꯔꯤꯛ ꯑꯦꯗꯃꯤꯅꯤꯁꯇ꯭ꯔꯦꯁꯟ ꯏꯝꯐꯥꯜ ꯏꯁꯇꯒꯤ ꯑꯌꯥꯕ ꯈꯪꯍꯟꯈ꯭ꯔꯕ ꯃꯇꯨꯡꯗ ꯉꯔꯥꯡ ꯑꯁꯤ SMLSDC ꯒ꯭ꯔꯥꯎꯟꯗꯒꯤ ꯂꯥꯎꯗ ꯁ꯭ꯄꯤꯀꯔ ꯁꯤꯖꯤꯟꯅꯗꯨꯅ ꯃꯤꯑꯣꯏ 100ꯔꯣꯝꯒ ꯔꯦꯂꯤ ꯂꯥꯛꯈꯤꯕꯅꯤ꯫ ꯍꯩꯉꯥꯡ ꯄꯨꯂꯤꯁ ꯁ꯭ꯇꯦꯁꯟꯒꯤ OCꯅ ꯂꯨꯆꯤꯡꯕ ꯇꯤꯝ ꯑꯃꯅ ꯗꯤꯇꯦꯟ ꯇꯧꯗꯨꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯌꯥꯕ ꯆꯦꯔꯣꯜ ꯄꯨꯊꯣꯔꯛꯅꯕ ꯈꯪꯍꯟꯈꯤꯕꯅꯤ꯫ ꯄꯨꯊꯣꯛꯄ ꯉꯝꯗꯕꯗꯒꯤ ꯔꯦꯂꯤꯗ ꯁꯔꯨꯛ ꯌꯥꯔꯤꯕꯁꯤꯡ ꯃꯈꯥ ꯇꯥꯅ ꯗꯤꯇꯦꯟ ꯇꯧꯈꯤ꯫ ꯑꯗꯨꯕꯨ ꯄꯤ ꯁꯔꯠꯆꯟꯗ꯭ꯔꯅ ꯃꯊꯟꯇ ꯑꯃꯨꯛ ꯆꯦꯟꯈꯤꯕꯗꯒꯤ ꯑꯃꯨꯛ ꯍꯟꯅ ꯊꯤꯡꯈꯤꯕꯅꯤ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯌꯥꯕ ꯌꯥꯎꯔꯕ ꯄꯥꯔꯃꯤꯠ ꯄꯥꯏꯗꯨꯅ ꯂꯥꯛꯄ ꯔꯦꯂꯤ ꯄꯨꯂꯤꯁ ꯗꯤꯄꯥꯔꯠꯃꯦꯟꯠꯅ ꯑꯊꯤꯡꯕ ꯊꯝꯗꯦ꯫ ꯂꯣ ꯂꯩꯕ ꯂꯩꯕꯥꯛ ꯑꯃꯅꯤ, ꯂꯣ ꯊꯨꯒꯥꯏꯕꯒꯤ ꯊꯤꯡꯕꯅꯤ꯫ ꯃꯦꯗꯤꯌꯥꯗ ꯄꯤ ꯁꯔꯠꯆꯟꯗ꯭ꯔꯅ ꯄꯨꯂꯤꯁ ꯗꯤꯄꯥꯔꯠꯃꯦꯟꯠꯄꯨ ꯂꯥꯟꯅ ꯃꯤꯌꯥꯝꯗ ꯎꯍꯟꯅꯕ ꯆꯠꯊꯔꯛꯂꯤꯕ ꯊꯧꯑꯣꯡ ꯂꯥꯏꯕꯛ ꯊꯤꯕꯅꯤ ꯍꯥꯏꯈꯤ꯫ ꯑꯇꯣꯞꯄ ꯄꯥꯎ ꯑꯃꯗꯅ, ꯃꯅꯤꯄꯨꯔꯗ UPSC exam centre ꯊꯝꯕꯤꯅꯅꯕ ꯔꯥꯖ꯭ꯌ ꯁꯚꯥꯒꯤ MP ꯁꯅꯥꯖꯥꯎꯕꯅ ꯄꯥꯔꯂꯤꯌꯥꯃꯦꯟꯠꯇ ꯄꯨꯈꯠꯈ꯭ꯔꯦ꯫ ꯃꯅꯤꯄꯨꯔꯗ UPSC exam ꯅꯠꯇ꯭ꯔꯒꯅ ꯃꯁꯤꯒ ꯃꯥꯟꯅꯕ ꯃꯦꯟ ꯑꯦꯛꯖꯥꯝ ꯁꯦꯟꯇꯔꯁꯤꯡ ꯊꯝꯕꯤꯅꯅꯕ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯉꯁꯤ ꯄꯥꯔꯂꯤꯌꯥꯃꯦꯟꯠꯇ ꯄꯨꯈꯠꯈ꯭ꯔꯦ꯫ ꯗꯤꯃꯥꯟ ꯑꯁꯤ ꯔꯥꯖ꯭ꯌ ꯁꯚꯥꯒꯤ MP ꯃꯅꯤꯄꯨꯔꯒꯤ ꯅꯤꯡꯊꯧꯁꯨ ꯑꯣꯏꯔꯤꯕ ꯂꯩꯁꯦꯝꯕ ꯁꯅꯥꯖꯥꯎꯕꯅ ꯁ꯭ꯄꯦꯁꯦꯜ ꯃꯣꯁꯟ ꯑꯣꯏꯅ ꯄꯨꯈꯠꯂꯗꯨꯅ ꯍꯥꯏ, ꯆꯍꯤ ꯈꯨꯗꯤꯡꯒꯤ ꯃꯅꯤꯄꯨꯔꯗꯒꯤ ꯃꯍꯩꯔꯣꯏ ꯀꯌꯥ ꯃꯅꯤꯄꯨꯔ UPSC prelims exam ꯊꯥꯔꯤ, ꯑꯗꯨꯕꯨ UPSCꯒꯤ ꯃꯦꯟ ꯑꯦꯛꯖꯥꯝ ꯃꯇꯝꯗꯗꯤ ꯃꯅꯤꯄꯨꯔꯗ ꯍꯥꯏꯔꯤꯕ ꯃꯦꯟ ꯑꯦꯛꯖꯥꯝ ꯁꯦꯟꯇꯔ ꯑꯁꯤ ꯂꯩꯇꯕꯅ ꯃꯔꯝ ꯑꯣꯏꯗꯨꯅ ꯃꯍꯩꯔꯣꯏꯁꯤꯡ ꯏꯝꯐꯥꯜꯗꯒꯤ ꯑꯥꯏꯖꯣꯟ, ꯁꯤꯂꯣꯡ ꯑꯃꯗꯤ ꯒꯨꯋꯥꯍꯥꯇꯤꯗ ꯆꯠꯄ ꯃꯊꯧ ꯇꯥꯔꯤ꯫ ꯃꯁꯤꯒꯤ ꯃꯔꯝꯁꯨ ꯆꯞ ꯆꯥꯕ ꯈꯪꯗ꯭ꯔꯦ꯫ ꯃꯁꯤꯅ ꯃꯔꯝ ꯑꯣꯏꯗꯨꯅ ꯂꯥꯏꯔꯕ ꯃꯍꯩꯔꯣꯏ ꯑꯃꯗꯤ ꯃꯤꯗꯜ ꯀ꯭ꯂꯥꯁꯇ ꯂꯩꯕ ꯃꯍꯩꯔꯣꯏ ꯀꯌꯥꯗꯤ ꯆꯠꯊꯣꯛ ꯆꯠꯁꯤꯟ ꯑꯃꯗꯤ ꯂꯩꯐꯝ ꯆꯥꯐꯝꯅꯆꯤꯡꯕꯗ ꯆꯥꯎꯅ ꯈꯨꯗꯣꯡꯆꯥꯗꯕ ꯀꯌꯥ ꯃꯥꯌꯣꯛꯅꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯈꯝꯕ ꯊꯣꯏꯕꯤꯒꯤ ꯄꯨꯋꯥꯔꯤꯕꯨ ꯔꯥꯁ ꯂꯤꯂꯥꯒꯤ ꯑꯅꯤꯁꯨꯕ ꯁꯥꯏꯑꯣꯟꯅꯤ ꯍꯥꯏꯕ ꯌꯥꯅꯤꯡꯗꯦ, ꯃꯣꯏꯔꯥꯡ ꯄ꯭ꯔꯖꯥ꯫ Ministry of Culture, Government of Indiaꯅ sponsor ꯇꯧꯗꯨꯅ ꯁꯥꯍꯤꯇ꯭ꯌ ꯑꯦꯀꯥꯗꯃꯤ ꯗꯤꯜꯂꯤ ꯑꯃꯗꯤ ꯊꯥꯡꯖꯤꯡ ꯌꯥꯒꯩꯔꯦꯜ ꯃꯔꯨꯞ ꯃꯣꯏꯔꯥꯡ ꯑꯃꯁꯨꯡ ꯂꯣꯛꯇꯥꯛ ꯈꯣꯔꯖꯩ ꯂꯨꯞ ꯊꯥꯡꯒ ꯌꯥꯎꯅ ꯄꯨꯟꯅ ꯈꯨꯠꯁꯝꯅꯗꯨꯅ ꯊꯥ ꯑꯁꯤꯒꯤ ꯇꯥꯡ 20ꯗꯒꯤ 21 ꯐꯥꯎꯕ INA hall ꯃꯣꯏꯔꯥꯡ ꯕꯖꯥꯔꯗ Epic Traditional and Contemporary India Literature ꯍꯥꯏꯅ ꯃꯤꯡꯊꯣꯟꯗꯨꯅ ꯄꯥꯡꯊꯣꯛꯈꯤꯕ ꯁꯦꯃꯤꯅꯥꯔ ꯑꯗꯨꯗ ꯃꯣꯏꯔꯥꯡ ꯀꯪꯂꯩꯔꯣꯜꯗ ꯌꯨꯝꯐꯝ ꯑꯣꯏꯔꯤꯕ ꯈꯨꯃꯟ ꯈꯝꯕꯕꯨ ꯁ꯭ꯔꯤ ꯁ꯭ꯔꯤ ꯈꯝꯕ ꯃꯍꯥꯄ꯭ꯔꯚꯨ ꯑꯃꯗꯤ ꯃꯣꯏꯔꯥꯡ ꯊꯣꯏꯕꯤꯕꯨ ꯁꯤꯗꯥꯒꯤ ꯁꯥꯏꯑꯣꯟꯅꯤ ꯍꯥꯏꯕꯒ ꯂꯣꯏꯅꯅ ꯈꯝꯕ ꯊꯣꯏꯕꯤꯒꯤ ꯄꯨꯋꯥꯔꯤꯕꯨ ꯔꯥꯁ ꯂꯤꯂꯥꯒꯤ ꯑꯅꯤꯁꯨꯕ ꯁꯥꯏꯑꯣꯟꯅꯤ ꯍꯥꯏꯅ ꯍꯥꯏꯔꯤꯕ ꯇꯥꯏꯑꯣꯟꯅꯕꯅꯤ ꯍꯥꯏꯅ KK ꯃꯣꯏꯔꯥꯡ ꯀꯦꯟꯗ꯭ꯔ ꯑꯄꯨꯟꯕ ꯂꯨꯞ, KK ꯃꯣꯏꯔꯥꯡ ꯀꯪꯂꯩꯔꯣꯟ ꯀꯟꯕ ꯂꯨꯞ, ꯃꯣꯏꯔꯥꯡ ꯀꯦꯟꯗ꯭ꯔ ꯑꯄꯨꯟꯕ ꯃꯩꯔꯥ ꯄꯥꯏꯕꯤ ꯏꯃꯥꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯏ ꯍꯥꯏꯅ ꯃꯣꯏꯔꯥꯡꯒꯤ ꯄ꯭ꯔꯖꯥꯁꯤꯡꯅ ꯊꯣꯔꯛꯄ ꯆꯦꯔꯣꯜ ꯑꯃꯅ ꯍꯥꯏꯔꯦ꯫ ꯃꯔꯛ ꯑꯁꯤꯗ ꯇꯣꯇꯤ ꯏꯁꯤꯡ ꯐꯪꯅꯗꯕꯅ ꯃꯤꯌꯥꯝ ꯈꯝ ꯊꯦꯡꯅ ꯋꯥꯅꯔꯦ꯫ ꯃꯅꯤꯄꯨꯔꯒꯤ ꯃꯐꯝ ꯑꯌꯥꯝꯕꯗ ꯇꯣꯇꯤ ꯏꯁꯤꯡ ꯇꯥꯗꯗꯨꯅ ꯊꯛꯅꯕ ꯏꯁꯤꯡ ꯐꯪꯅꯗꯕꯅ ꯃꯤꯌꯥꯝ ꯈꯝ ꯊꯦꯡꯅ ꯋꯥꯅꯔꯦ꯫ ꯏꯁꯤꯡ ꯍꯥꯏꯕꯁꯤ ꯌꯥꯝꯅ ꯃꯔꯨ ꯑꯣꯏꯈ꯭ꯔꯕ ꯄꯣꯠꯁꯛꯁꯤꯡꯒꯤ ꯃꯅꯨꯡꯗ ꯆꯜꯂꯤꯕ ꯑꯃꯅꯤ꯫ ꯊꯛꯅꯕ ꯏꯁꯤꯡꯒꯤ ꯃꯍꯨꯠ ꯁꯤꯟꯕ ꯌꯥꯗꯕꯅꯤꯅ ꯏꯁꯤꯡꯒꯤ ꯑꯋꯥꯕ ꯂꯩꯔꯤꯕꯁꯤꯡ ꯃꯥꯒꯤ ꯃꯥꯒꯤ ꯀꯦꯟꯗ꯭ꯔꯒꯤ ꯃꯤꯍꯨꯠ ꯑꯣꯏꯔꯤꯕꯁꯤꯡꯅ ꯌꯦꯡꯁꯤꯟꯕꯤꯕ ꯑꯃ ꯆꯪꯉꯤ꯫ ꯏꯝꯐꯥꯜ ꯃꯅꯨꯡꯒꯤ ꯃꯐꯝ ꯑꯌꯥꯝꯕꯗ ꯏꯁꯤꯡ ꯐꯪꯂꯛꯇꯕ ꯐꯅ ꯀꯨꯏꯔꯦ꯫ ꯌꯨꯝꯊꯣꯡ ꯈꯨꯗꯤꯡꯗ ꯅꯨꯃꯤꯠ ꯈꯨꯗꯤꯡꯒꯤ ꯁꯤꯖꯤꯟꯅꯗꯕꯗꯤ ꯌꯥꯗꯕꯅꯤꯅ ꯏꯁꯤꯡ ꯂꯩ ꯂꯩꯗꯨꯅ ꯁꯤꯖꯤꯟꯅꯔꯦ꯫ ꯏꯁꯤꯡ ꯂꯤꯇꯔ 1300ꯒꯤ ꯇꯦꯡ ꯑꯃ ꯂꯩꯕꯗ ꯂꯨꯄꯥ 350ꯗꯒꯤ 400 ꯐꯥꯎꯕ ꯄꯤꯔꯤ꯫ ꯇꯣꯇꯤ ꯏꯁꯤꯡ ꯇꯥꯗꯕꯒꯤ ꯋꯥꯅꯤ, ꯋꯥꯇꯔ ꯇꯦꯡꯒꯤꯗꯤ ꯃꯔꯥꯡ ꯀꯥꯏꯅ ꯑꯗꯨꯃꯛ ꯆꯦꯜꯂꯦ꯫ ꯃꯗꯨ ꯂꯩꯔꯒ ꯌꯨꯝꯊꯣꯡ ꯈꯨꯗꯤꯡꯒꯤ ꯐꯤꯖꯨ ꯐꯤꯖꯥꯝꯕ, ꯀꯣꯜ ꯂꯤꯛ ꯐꯦꯡꯕ ꯑꯃꯗꯤ ꯑꯇꯩ ꯏꯁꯤꯡꯒꯤ ꯃꯊꯧ ꯇꯥꯔꯛꯄꯁꯤꯡꯗ ꯁꯤꯖꯤꯟꯅꯔꯦ꯫ ꯍꯟꯗꯛ ꯆꯍꯤꯁꯤ ꯃꯤꯄꯨꯝ ꯈꯨꯗꯤꯡ ꯀꯣꯚꯤꯗ-19ꯒꯤ ꯄꯦꯟꯗꯥꯃꯤꯛꯅ ꯃꯔꯝ ꯑꯣꯏꯗꯨꯅ ꯐꯥꯏꯅꯥꯟꯁꯤꯌꯦꯜ ꯁꯥꯎꯟ ꯑꯃꯠꯇ ꯑꯣꯏꯍꯟꯗꯦ꯫ ꯃꯁꯤ ꯑꯋꯥꯕ ꯆꯩꯊꯦꯡ ꯃꯔꯛꯇ ꯑꯋꯥꯕ ꯑꯃꯨꯛ ꯍꯥꯞꯆꯤꯟꯕꯅꯤ ꯍꯥꯏꯅ ꯂꯧꯒꯅꯤ꯫ ꯍꯧꯖꯤꯛ ꯃꯅꯤꯄꯨꯔ ꯃꯤꯌꯥꯝꯅ ꯊꯦꯡꯅꯔꯤꯕꯁꯤ ꯏꯁꯤꯡꯒꯤ ꯑꯋꯥꯕ, ꯊꯥꯎ ꯃꯃꯜ ꯍꯦꯟꯒꯠꯄꯅ ꯄꯣꯠ ꯆꯩꯒꯤ ꯃꯃꯜ ꯍꯦꯟꯒꯠꯄ, ꯂꯣꯏꯅꯅ ꯄꯦꯁꯦꯟꯖꯔꯒꯤ ꯚꯥꯔꯥꯁꯨ ꯍꯦꯟꯒꯠꯄ ꯀꯌꯥ ꯑꯁꯤ ꯊꯦꯡꯅꯔꯦ꯫ ꯃꯁꯤ ꯐꯥꯎꯕꯗ ꯂꯩꯉꯥꯛꯅ ꯇꯥꯁꯤꯟ ꯎꯁꯤꯟꯅꯗꯨꯅ ꯂꯩꯊꯣꯛꯄꯗꯤ ꯆꯨꯝꯗꯦ꯫ ꯁꯍꯔꯒꯤ ꯃꯍꯩ ꯆꯕꯨꯛ ꯈ꯭ꯋꯥꯏꯔꯝꯕꯟ ꯀꯩꯊꯦꯜ ꯃꯅꯨꯡꯒꯤ ꯄꯥꯎꯅꯥ ꯀꯩꯊꯦꯜ, ꯊꯥꯡꯒꯜ ꯀꯩꯊꯦꯜ ꯑꯃꯗꯤ ꯑꯇꯩ ꯀꯩꯊꯦꯜꯒꯤ ꯑꯀꯣꯏꯕꯗ ꯂꯩꯔꯤꯕ ꯃꯤꯌꯥꯝꯅ ꯇꯣꯇꯤ ꯏꯁꯤꯡ ꯐꯪꯗꯕꯒꯤ ꯑꯋꯥꯕ ꯑꯃ ꯍꯧꯖꯤꯛ ꯍꯧꯖꯤꯛ ꯃꯤꯌꯥꯝꯅ ꯃꯥꯌꯣꯛꯅꯔꯤ꯫ ꯎꯔꯤꯄꯣꯛ ꯃꯥꯏꯀꯩꯗꯁꯨ ꯏꯁꯤꯡ ꯐꯪꯂꯛꯇꯕ ꯐꯅ ꯀꯨꯏꯔꯦ꯫ ꯏꯁꯤꯡ ꯂꯩꯔꯒ ꯁꯤꯖꯤꯟꯅꯕ ꯉꯝꯗꯕ ꯃꯤꯑꯣꯏ ꯀꯌꯥ ꯋꯥꯕꯅ ꯀꯞꯇꯦ ꯍꯥꯏꯕꯇ ꯃꯉꯥꯏꯔꯦ꯫ ꯃꯤꯌꯥꯝꯒꯤ ꯃꯤꯍꯨꯠꯅ ꯁꯦꯝꯕ ꯂꯩꯉꯥꯛ ꯑꯁꯤꯅ ꯚꯣꯠ ꯃꯌꯥꯗ ꯏꯆꯪ ꯊꯧꯅ ꯄꯉꯥꯡ ꯉꯥꯡꯈꯤꯕꯗꯨ ꯊꯕꯛ ꯑꯣꯏꯅ ꯑꯣꯟꯊꯣꯛꯇꯨꯅ ꯃꯤꯌꯥꯝꯒꯤ ꯊꯛꯅꯕ ꯏꯁꯤꯡ ꯐꯪꯗꯕꯒꯤ ꯑꯋꯥꯕ ꯂꯩꯔꯤꯕꯁꯤ ꯑꯃꯨꯛꯇꯪ ꯃꯤꯠꯌꯦꯡ ꯆꯪꯕꯤꯔꯒ ꯀꯣꯛꯍꯟꯅꯅꯕ ꯍꯣꯠꯅꯕ ꯆꯨꯝꯒꯅꯤ꯫ ꯃꯔꯨ ꯑꯣꯏꯈ꯭ꯔꯕ ꯊꯛꯅꯕ ꯏꯁꯤꯡ ꯏꯝꯐꯥꯜ ꯃꯅꯨꯡꯗ ꯐꯥꯎꯕ ꯐꯪꯗ꯭ꯔꯕꯗꯤ ꯈꯔ ꯂꯥꯞꯊꯣꯛꯈꯤꯕ ꯃꯐꯝꯗꯗꯤ ꯀꯔꯝ ꯇꯧꯔꯝꯒꯅꯤ? ꯃꯗꯨꯁꯨ ꯂꯩꯉꯥꯛꯅ ꯌꯦꯡꯁꯤꯟꯕꯤꯕ ꯑꯃ ꯆꯪꯉꯦ꯫ ꯃꯁꯥꯒꯤ ꯍꯨꯏꯅ ꯆꯤꯛꯄꯗꯒꯤ ꯂꯩꯈꯤꯗ꯭ꯔꯦ꯫ ꯆꯍꯤꯁꯤꯒꯤ ꯖꯅꯨꯋꯥꯔꯤ 10ꯗ ꯊꯧꯕꯥꯜ ꯅꯤꯉꯣꯝꯕꯝ ꯑꯊꯣꯛꯄꯝꯗ ꯃꯤꯑꯣꯏ ꯑꯃ ꯃꯁꯥꯅ ꯂꯣꯏꯖꯕ ꯍꯨꯏꯅ ꯆꯤꯛꯄꯗꯒꯤ ꯑꯊꯣꯛꯄꯝ ꯍꯦꯔꯣꯖꯤꯠ ꯑꯦꯂꯥꯏꯁ ꯃꯣꯁꯥ, ꯆꯍꯤ 33, ꯑꯄꯣꯛꯄ ꯏꯕꯨꯡꯉꯣ ꯀꯧꯕ ꯑꯃ ꯊꯥ 2ꯒꯤ ꯃꯇꯨꯡꯗ ꯂꯩꯈꯤꯗ꯭ꯔꯦ꯫ ꯃꯍꯥꯛ ꯆꯍꯤ 3ꯒꯤ ꯃꯆꯥꯅꯨꯄꯤꯒ ꯑꯃꯒ ꯄꯨꯟꯅ ꯍꯨꯏꯅ ꯆꯤꯛꯈꯤꯕꯅꯤ꯫ ꯃꯆꯥꯅꯨꯄꯤꯗꯤ ꯑꯦꯟꯇꯤ ꯔꯦꯕꯤꯁ ꯀꯥꯞꯍꯧꯏ, ꯃꯍꯥꯛꯇꯤ ꯀꯥꯞꯈꯤꯗꯦ꯫ ꯃꯍꯥꯛ ꯊꯥ ꯑꯁꯤꯒꯤ 20ꯗ ꯃꯁꯥ ꯅꯨꯡꯉꯥꯏꯔꯛꯇꯕꯗꯒꯤ ꯆꯥꯕ ꯊꯛꯄ ꯌꯥꯔꯛꯇꯕ, ꯏꯁꯤꯡ ꯊꯛꯄ, ꯁꯣꯔ ꯍꯣꯟꯕ ꯋꯥꯔꯛꯄꯗꯒꯤ ꯊꯧꯕꯥꯜ ꯗꯤꯁꯇ꯭ꯔꯤꯛ ꯍꯣꯁꯄꯤꯇꯥꯜꯗ ꯄꯨꯈꯠꯂꯕ ꯃꯇꯨꯡ ꯔꯤꯝꯁꯇ ꯔꯤꯐꯔ ꯇꯧꯔꯛꯄꯗꯒꯤ ꯇꯦꯁ ꯃꯈꯜ ꯃꯉꯥ ꯂꯧꯗꯨꯅ ꯔꯤꯖꯜꯠ ꯂꯥꯛꯇ꯭ꯔꯤꯉꯩꯗ ꯑꯥꯏꯁꯣꯂꯦꯁꯟ ꯋꯥꯔꯗ ꯊꯝꯂꯕ ꯃꯇꯨꯡ ꯉꯔꯥꯡ ꯑꯌꯨꯛ ꯂꯩꯈꯤꯗꯕꯅꯤ ꯍꯥꯏꯔꯤ꯫ ꯑꯇꯣꯞꯄ ꯌꯥꯝꯅ ꯉꯛꯄ ꯄꯥꯎ ꯑꯃꯗꯅ, ꯃꯥꯏꯕꯒꯤ ꯄꯥꯎꯇꯥꯛ ꯃꯇꯨꯡ ꯏꯟꯅ ꯃꯤꯔꯣꯟꯅꯕꯒꯤꯗꯃꯛ ꯌꯨꯝꯊꯪꯅꯕꯒꯤ ꯑꯉꯥꯡꯕꯨ ꯍꯥꯠꯂꯒ ꯂꯥꯏꯗ ꯀꯠꯂꯨꯕꯤ ꯅꯨꯄꯤ ꯑꯃ ꯐꯥꯔꯦ꯫ ꯍꯦꯛ ꯇꯥꯕꯗ ꯅꯨꯡꯉꯥꯏꯇꯕ ꯑꯃꯗꯤ ꯑꯀꯤ ꯇꯨꯖꯨꯡꯅꯤꯡꯉꯥꯏ ꯑꯣꯏꯕ ꯊꯧꯗꯣꯛ ꯑꯃꯗ, ꯂꯨꯍꯣꯡꯕꯗꯒꯤ ꯃꯆꯥ ꯀꯨꯏꯅ ꯐꯪꯗ꯭ꯔꯕꯤ ꯅꯨꯄꯤ ꯑꯃꯅ ꯃꯤꯔꯣꯟꯅꯕ ꯍꯣꯠꯅꯕꯗ ꯃꯥꯏꯕꯒꯤ ꯄꯥꯎꯇꯥꯛ ꯃꯇꯨꯡ ꯏꯟꯅ ꯆꯍꯤ 3ꯗ ꯉꯥꯏꯔꯤꯕ ꯅꯨꯄꯥ ꯃꯆꯥ ꯑꯃ ꯍꯥꯠꯈꯤꯕꯤ ꯅꯨꯄꯤ ꯑꯃ ꯄꯨꯂꯤꯁꯅ ꯐꯥꯔꯦ꯫ ꯄꯨꯂꯤꯁꯀꯤ ꯄꯥꯎꯒꯤ ꯃꯇꯨꯡ ꯏꯟꯅ ꯆꯍꯤ 25 ꯁꯨꯔꯕꯤ ꯅꯨꯄꯤ ꯑꯁꯤꯅ ꯐꯣꯡꯗꯣꯔꯛꯄꯗ, ꯀꯨꯝꯖꯥ 2013ꯗ ꯂꯨꯍꯣꯡꯂꯕ ꯃꯇꯨꯡ ꯃꯤꯔꯣꯟꯕ ꯉꯝꯗꯕꯗꯒꯤ ꯃꯍꯥꯛꯀꯤ ꯏꯃꯨꯡ ꯃꯅꯨꯡ ꯑꯃꯗꯤ ꯃꯅꯦꯝ ꯃꯀꯨꯅ ꯑꯣꯠ ꯅꯩꯕ ꯇꯧꯔꯛꯄꯗꯒꯤ ꯃꯥꯏꯕ ꯑꯃꯒꯤ ꯄꯥꯎꯇꯥꯛ ꯃꯇꯨꯡ ꯏꯟꯅ ꯊꯕꯛ ꯑꯁꯤ ꯄꯥꯡꯊꯣꯛꯈꯤꯕꯅꯤ ꯍꯥꯏꯈꯤ꯫ ꯊꯧꯗꯣꯛ ꯑꯁꯤ ꯗꯤꯜꯂꯤꯒꯤ ꯔꯣꯍꯤꯅꯤꯗ ꯊꯣꯛꯈꯤꯕꯅꯤ꯫ ꯁꯦꯅꯤꯌꯔ ꯄꯨꯂꯤꯁ ꯑꯣꯐꯤꯁꯥꯔ ꯑꯃꯅ ꯐꯣꯡꯗꯣꯔꯛꯄꯗ, ꯅꯤꯂꯝ ꯒꯨꯞꯇꯥꯅ ꯃꯍꯥꯛꯀꯤ ꯃꯄꯥꯝ ꯂꯝꯗꯝ ꯑꯣꯏꯔꯤꯕ ꯎꯠꯇꯔ ꯄ꯭ꯔꯗꯦꯁꯀꯤ ꯍꯔꯗꯣꯏꯗ ꯃꯆꯥ ꯐꯪꯖꯅꯕꯒꯤꯗꯃꯛ ꯗꯣꯛꯇꯔ ꯀꯌꯥ ꯇꯥꯟꯅꯔꯕ ꯃꯇꯨꯡ, ꯀꯥꯟꯅꯕ ꯐꯪꯗꯕꯗꯒꯤ ꯃꯥꯏꯕ ꯑꯁꯤ ꯇꯥꯟꯅꯔꯕ ꯃꯇꯨꯡꯗ ꯅꯨꯄꯤ ꯑꯁꯤꯗ ꯃꯤꯔꯣꯟꯕ ꯄꯥꯝꯂꯕꯗꯤ ꯑꯉꯥꯡ ꯑꯃ ꯂꯥꯏꯗ ꯀꯠꯅꯕ ꯍꯥꯏꯔꯛꯄꯗꯒꯤ ꯊꯕꯛ ꯑꯁꯤ ꯄꯥꯡꯊꯣꯛꯄꯅꯤ ꯍꯥꯏꯕꯒꯤ ꯃꯔꯥꯜ ꯌꯥꯖꯔꯦ ꯍꯥꯏꯈꯤ꯫ ꯊꯧꯗꯣꯛ ꯑꯁꯤ ꯑꯉꯥꯡ ꯑꯁꯤꯒꯤ ꯃꯄꯥꯅ ꯃꯤꯁꯤꯡ ꯔꯤꯄꯣꯔꯠ ꯑꯃ ꯊꯥꯡꯖ ꯅꯨꯃꯤꯠꯇ ꯄꯨꯂꯤꯁꯇ ꯄꯤꯁꯤꯜꯂꯕ ꯃꯇꯨꯡ, ꯄꯨꯂꯤꯁꯅ ꯑꯉꯥꯡ ꯑꯁꯤꯒꯤ ꯈꯣꯡꯒꯨꯜ ꯂꯤꯔꯛꯄꯗꯒꯤ ꯈꯪꯕ ꯉꯝꯈꯤꯕꯅꯤ꯫ ꯊꯤꯖꯤꯟ ꯍꯨꯝꯖꯤꯟꯕ ꯑꯗꯨꯗ ꯄꯨꯂꯤꯁꯅ ꯌꯨꯝꯊꯪꯅꯕꯒꯤ ꯌꯨꯝꯒꯤ ꯃꯊꯛꯇ ꯀꯔꯤꯒꯨꯝꯕ ꯄꯣꯠꯌꯣꯝ ꯑꯃ ꯎꯕ ꯐꯪꯕꯗꯒꯤ ꯆꯤꯡꯅꯗꯨꯅ ꯍꯥꯡꯗꯣꯛꯂꯨꯕꯗ ꯑꯉꯥꯡ ꯑꯗꯨ ꯌꯥꯎꯔꯝꯈꯤꯕꯅꯤ ꯍꯥꯏꯔꯦ꯫ ꯄꯨꯂꯤꯁꯅ ꯋꯥꯍꯪ ꯄꯥꯎꯍꯪ ꯇꯧꯕꯗ ꯑꯔꯣꯏꯕ ꯑꯣꯏꯅ ꯑꯉꯥꯡ ꯑꯁꯤꯒ ꯆꯠꯃꯤꯟꯅꯕ ꯎꯈꯤꯕꯁꯤ ꯅꯨꯄꯤ ꯑꯁꯤꯒꯅꯤ ꯈꯪꯂꯕ ꯃꯇꯨꯡ, ꯅꯨꯄꯤ ꯑꯁꯤꯅ ꯑꯍꯥꯟꯕꯗ ꯄꯨꯂꯤꯁꯄꯨ ꯂꯥꯟꯅ ꯂꯝꯖꯤꯡꯅꯕ ꯍꯣꯠꯅꯈꯤ, ꯑꯗꯨꯕꯨ ꯀꯣꯟꯅ ꯃꯁꯥꯅ ꯃꯔꯥꯜ ꯌꯥꯖꯔꯛꯈꯤ꯫ ꯊꯥꯡꯖ ꯅꯨꯃꯤꯠꯇ ꯅꯨꯄꯥ ꯃꯆꯥ ꯑꯁꯤ ꯌꯨꯝꯒꯤ ꯃꯊꯛꯇ ꯃꯊꯟ ꯁꯥꯟꯅꯕ ꯎꯕꯗꯒꯤ ꯃꯍꯥꯛꯅ ꯊꯕꯛ ꯑꯁꯤ ꯄꯥꯡꯊꯣꯛꯈꯤꯕꯅꯤ ꯍꯥꯏꯈꯤ꯫ ꯄꯨꯂꯤꯁꯅ ꯅꯨꯄꯤ ꯑꯁꯤ ꯉꯔꯥꯡ ꯐꯥꯒꯠꯄ ꯉꯝꯈꯤꯕꯅꯤ ꯍꯥꯏꯔꯦ꯫ ꯅꯥꯀꯜ ꯑꯃꯔꯣꯝꯗꯁꯨ ꯑꯉꯥꯡ ꯃꯉꯥ ꯀꯟꯇꯦꯅꯔ ꯃꯅꯨꯡꯗ ꯁꯤꯔꯒ ꯂꯩꯔꯝꯂꯦ꯫ ꯔꯥꯖꯁꯊꯥꯟꯗ ꯊꯣꯛꯈꯤꯕ ꯌꯥꯝꯅ ꯊꯃꯣꯏ ꯁꯣꯛꯅꯤꯡꯉꯥꯏ ꯑꯣꯏꯕ ꯑꯃꯗ ꯑꯉꯥꯡ ꯃꯉꯥ ꯀꯟꯇꯦꯅꯔ ꯑꯃꯒꯤ ꯃꯅꯨꯡꯗ ꯇ꯭ꯔꯦꯞ ꯇꯧꯗꯨꯅ ꯁꯤꯗꯨꯅ ꯂꯩꯔꯝꯂꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯃꯈꯣꯏ ꯀꯟꯇꯦꯅꯔ ꯑꯗꯨꯒꯤ ꯃꯅꯨꯡꯗ ꯇ꯭ꯔꯦꯞ ꯇꯧꯗꯨꯅ ꯁꯤꯔꯝꯕꯗꯒꯤ ꯃꯐꯝ ꯑꯗꯨꯒꯤ ꯃꯤꯌꯥꯝꯅ ꯊꯦꯡꯅꯔꯛꯄꯗꯒꯤ ꯃꯈꯣꯏꯕꯨ ꯂꯧꯈꯠꯂꯒ ꯍꯣꯁꯄꯤꯇꯥꯜꯗ ꯄꯨꯈꯠꯄꯗ ꯂꯩꯈꯤꯗꯕꯅꯤ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫